iPhone 6 세상과 펑세. ꯍꯣꯏ ꯑꯩ ꯇꯨꯏꯁꯟꯒ ꯆꯠꯂꯦ ꯑꯗꯣ ꯆꯠꯂꯦ ꯍꯥꯏꯕꯗꯨ ꯃꯥꯏ ꯇꯨꯏꯁꯟꯒ ꯕꯪ ꯇꯧ ꯀꯩꯝ ꯀꯥꯟꯅꯕꯗꯦ ꯑꯗꯨꯒ ꯄꯩꯈꯥ ꯃꯌꯥꯗ ꯔꯤꯚꯤꯖꯟ ꯆꯠꯁꯜꯂꯦ ꯑꯗꯣ ꯁꯝꯅ ꯍꯥꯏꯔꯒ ꯁꯤꯡꯖꯃꯩ ꯋꯥꯈꯣꯝ ꯂꯩꯀꯥꯏꯗ ꯂꯩꯕ ꯇꯣꯅꯤꯅ ꯑꯃ ꯂꯩꯕꯅꯤ ꯏꯪꯂꯤꯁꯀꯤ ꯑꯣꯖꯥꯅꯤ ꯑꯍꯥꯟꯕꯗꯗꯤ ꯃꯑꯣꯡ ꯌꯥꯝ ꯃꯥꯜꯂꯦ ꯁꯖꯦꯁꯟ ꯌꯥꯝ ꯄꯤꯔꯛꯑꯦ ꯑꯗꯣ ꯄꯩꯈꯥꯗ ꯀꯣꯏꯁꯟ ꯑꯃꯈꯛ ꯆꯠꯅꯔꯤ ꯑꯩ ꯃꯗꯨꯗꯩ ꯑꯗꯨꯝ ꯇꯣꯅꯤꯁꯦ ꯀꯔꯝꯕ ꯃꯤꯅꯣꯁꯦ ꯊꯨꯡꯉꯥꯎꯅꯦ ꯑꯩ ꯃꯥꯁꯦ ꯀꯩ ꯍꯥꯏꯅꯣ ꯈꯪꯗ꯭ꯔꯤ ꯊꯦꯛꯈꯣꯏꯅ ꯈꯔ ꯇꯧꯔꯤꯅꯦ ꯑꯩ ꯁꯨꯛꯍꯦꯟꯗꯦꯀꯣ ꯑꯩ ꯌꯥꯝ ꯁꯥꯎꯅꯤꯡꯉꯦ ꯃꯁꯤ ꯃꯃꯥꯡꯗꯅꯦ ꯃꯥꯅ ꯄꯤꯔꯛꯄ ꯁꯖꯦꯁꯟ ꯃꯌꯥꯝꯗꯣ ꯃꯣꯏ ꯊꯣꯡꯒꯥꯟꯗ ꯃꯩ ꯊꯥꯖꯤꯔ ꯈꯪꯗꯦ ꯑꯩ ꯃꯥꯔꯛ ꯊꯤꯟꯕꯩ ꯐꯝꯅꯤ ꯑꯩꯗꯤ ꯍꯦꯛꯇ ꯊꯥꯗꯣꯔꯤꯕ ꯑꯗꯨꯒ ꯍꯧꯖꯤꯛ ꯐꯤꯖꯤꯛꯁꯀꯤ ꯑꯔꯨꯟ ꯀꯨꯃꯥꯔꯅ ꯑꯩꯁꯥꯔꯗꯤ ꯑꯣꯖꯥ ꯑꯃ ꯂꯩ ꯃꯀꯣꯛ ꯌꯥꯝ ꯆꯣꯡꯕꯅꯦ ꯃꯥꯡ ꯗ꯭ꯔꯃꯦꯟꯗ꯭ꯔ ꯃꯥꯡ ꯃꯥꯅ ꯁꯖꯦꯁꯟ 100 ꯄꯤꯔꯛꯑꯦ ꯀꯣꯏꯁꯟ 100 ꯄꯤꯔꯛꯑꯦ ꯁꯤꯡꯒꯜ ꯑꯃꯨꯛ ꯆꯥꯔꯛꯇꯕ ꯋꯥꯅꯤ ꯃꯁꯤꯗ ꯀꯥꯏ ꯁꯥꯟꯅꯅꯤꯡꯗꯅꯣ ꯃꯥ ꯆꯥꯏꯒꯦ ꯊꯨꯡꯒꯥꯎꯅꯤ ꯃꯥꯁꯦ ꯃꯥ ꯊꯨꯡꯒꯥꯎꯅꯤꯀꯣ ꯑꯗꯨꯒ ꯃꯅꯤꯄꯨꯔꯗ ꯂꯩꯔꯤꯕ ꯀꯣꯆꯤꯡ ꯃꯌꯥꯝꯁꯦ ꯁꯤꯗ ꯄꯩꯈꯥ ꯃꯌꯥꯗ ꯔꯤꯚꯤꯖꯟ ꯆꯠꯁꯜꯂꯒ ꯁꯖꯦꯁꯟ ꯌꯥꯝ ꯄꯤꯔꯛꯑꯦ ꯑꯗꯣ ꯑꯃꯐꯥꯎ ꯆꯥꯗꯦ ꯃꯁꯤꯗꯕꯨ ꯀꯅꯥ ꯁꯥꯟꯅꯅꯤꯡꯗꯣꯏꯅꯣ ꯁꯥꯇ꯭ꯔ ꯈꯨꯗꯤꯡꯃꯛ ꯁꯥꯎꯅꯤꯡꯒꯅꯤ ꯑꯩ ꯇꯕꯨ ꯈꯔ ꯄꯥꯍꯧꯕꯩꯀꯣ ꯈꯔ ꯐꯕ ꯑꯩꯒꯤ ꯊꯪꯅꯕ ꯁꯥꯎꯅꯤꯡ ꯂꯩꯕ ꯏꯃꯥꯟꯅꯕꯗꯣ ꯃꯀꯣꯛ ꯋꯥꯏꯔ ꯈꯥꯛꯇ ꯉꯥꯡꯉꯤ ꯑꯩꯉꯣꯟꯗ ꯁꯤꯟꯒꯦ ꯍꯥꯏꯕꯅꯤ ꯑꯩꯅ ꯁꯤꯜꯍꯟꯗꯕ ꯅꯨꯡꯁꯤꯗꯕ ꯁꯛꯇꯣ ꯃꯊꯥ ꯁꯥꯕꯅꯤ ꯃꯣꯏ ꯑꯗꯣ ꯑꯩꯇꯕꯨ ꯈꯔ ꯎꯆꯤꯗꯧꯅꯀꯣ ꯀꯨꯜꯂꯒꯅꯦ ꯁꯤꯟꯕꯩ ꯐꯕ ꯋꯥꯅꯤ ꯑꯗꯨꯅ ꯄꯥꯁꯇꯤ ꯇꯧꯋꯦ ꯈꯪꯗꯦꯗ ꯃꯊꯥ ꯁꯥꯏ ꯌꯥꯔꯦ ꯇꯣꯛꯁꯤ